ꯃꯌꯥꯝ ꯉꯁꯤꯁꯦ ꯐ꯭ꯔꯤꯗ ꯀꯣꯏꯕ ꯆꯠꯇꯣꯏꯅꯤ꯫ ꯅꯨꯡꯁꯥꯕꯨꯁꯨ ꯌꯥꯝꯅ ꯁꯥꯏꯀꯣ, ꯁꯥꯔꯒꯁꯨ ꯐ꯭ꯔꯤꯗ ꯀꯣꯏꯕꯅꯤ꯫ ꯀꯣꯏꯕ ꯍꯥꯏꯁꯦꯀꯣ, ꯃꯌꯥꯝ ꯄꯨꯟꯅ ꯀꯣꯏꯃꯤꯟꯅꯕ, ꯃꯌꯥꯝ ꯄꯨꯟꯅ ꯆꯥꯃꯤꯟꯅꯕ, ꯑꯁꯤꯒꯤ ꯉꯥꯏꯍꯥꯛꯀꯤ ꯅꯨꯡꯉꯥꯏꯕꯁꯦ ꯁꯤꯁꯨ ꯌꯥꯝꯅ ꯃꯊꯧ ꯇꯥꯏꯌꯦꯕꯀꯣ꯫ ꯑꯁꯤ ꯍꯦꯛꯇ ꯑꯣꯏꯒꯦ ꯍꯥꯏꯔꯒ ꯑꯣꯏꯄꯣꯠ ꯅꯠꯇꯦꯕ, ꯃꯇꯥꯡ ꯆꯥꯔꯤꯉꯩꯗꯅꯦꯕ ꯉꯁꯤꯒꯤ ꯅꯨꯡꯉꯥꯏꯕꯒꯤ ꯑꯦꯟꯇꯔꯇꯦꯟ ꯇꯧꯕꯁꯦꯀꯣ꯫ ꯑꯗꯨꯗꯨꯅ ꯉꯁꯤꯁꯦ ꯀꯗꯥꯏꯗ ꯄꯨꯗꯣꯏꯅꯣ ꯑꯗꯨꯁꯨ ꯑꯩꯈꯣꯏ ꯀꯔꯤꯝꯐꯥꯎ ꯈꯪꯗꯦ, ꯀꯗꯥꯏꯗ ꯆꯠꯇꯣꯏꯅꯣ, ꯀꯗꯥꯏꯗ ꯄꯨꯗꯣꯏꯅꯣ ꯀꯔꯤꯝ ꯈꯪꯗꯦ꯫ ꯑꯗꯨꯝ ꯀꯣꯏ ꯆꯠꯅꯕꯒꯤꯅꯤ ꯍꯥꯏꯗꯅꯗꯤ ꯊꯧꯔꯥꯡ ꯇꯧꯔꯦꯀꯣ꯫ ꯑꯗꯣ ꯃꯌꯥꯝ ꯑꯩꯈꯣꯏ ꯀꯗꯥꯏꯗ ꯆꯠꯇꯣꯏꯅꯣ ꯍꯥꯏꯗꯣ ꯃꯌꯥꯝꯗ ꯌꯦꯡꯍꯟꯖꯔꯒꯦ꯫ ꯍꯦꯜꯂꯣ ꯃꯌꯥꯝ, ꯉꯁꯤꯁꯦ ꯑꯩꯈꯣꯏ ꯅꯨꯡꯁꯥꯁꯨ ꯌꯥꯝꯅ ꯁꯥꯏꯀꯣ꯫ ꯅꯨꯡꯁꯥꯁꯦ ꯁꯥꯕꯗꯨꯒ ꯑꯃꯨꯛꯀ ꯑꯩꯈꯣꯏ ꯀꯣꯏꯕ ꯆꯠꯀꯦ ꯍꯥꯏꯅꯕꯨꯗꯤ ꯂꯣꯏꯁꯤꯜꯂꯦꯕ꯫ ꯇꯔꯞꯇꯒꯤ ꯀꯣꯏꯕ ꯄꯨꯕꯤꯕꯅꯦꯕꯀꯣ꯫ ꯑꯗꯣ ꯀꯣꯏꯕꯒꯤ ꯃꯣꯏꯅ ꯒꯥꯔꯤꯅ ꯄꯨꯕꯤꯔꯅꯤ꯫ ꯑꯩꯈꯣꯏ ꯑꯥꯗ ꯆꯠꯂꯒ ꯑꯩꯈꯣꯏꯅ ꯆꯥꯕ ꯈꯪꯗꯦ, ꯑꯇꯩ ꯈꯣꯔꯣꯁꯇꯨꯗꯤ, ꯃꯐꯝꯗꯨꯒꯤ ꯈꯣꯔꯣꯁꯇꯨꯗꯤ ꯑꯩꯈꯣꯏ ꯏꯁꯥꯒꯤ ꯁꯤꯗꯩ ꯒꯥꯔꯤꯅ ꯃꯣꯏꯅ ꯄꯨꯕꯤꯔꯅꯤ ꯍꯥꯏꯕꯀꯣ꯫ ꯑꯗꯣ ꯐ꯭ꯔꯤꯗ ꯄꯨꯕꯤꯔꯤꯅꯤ ꯍꯥꯏꯅ ꯍꯥꯏꯕꯅꯤ꯫ ꯄꯨꯕꯤꯔꯤꯉꯩ ꯁꯤꯗ ꯆꯠꯍꯧꯗ꯭ꯔꯗꯤꯀꯣ ꯅꯨꯡꯁꯥ ꯁꯥꯔꯁꯨ ꯁꯥꯅ ꯂꯣꯏꯁꯤꯜꯂꯤꯅꯦꯕꯀꯣ꯫ ꯑꯗꯣ ꯑꯩꯈꯣꯏꯅ ꯍꯣꯔꯦꯟ ꯑꯥꯗ ꯆꯠꯂꯒ ꯀꯔꯤ ꯀꯔꯤ ꯌꯦꯡꯕꯗꯣ ꯑꯩꯈꯣꯏꯁꯨ ꯍꯧꯖꯤꯛꯐꯥꯎ ꯈꯪꯗꯦ ꯀꯔꯤ ꯌꯦꯡꯗꯣꯏꯅꯣ꯫ ꯃꯣꯏꯅ ꯄꯨꯕꯤꯕ ꯃꯐꯝꯗꯣ ꯑꯗꯨꯗ ꯑꯗꯨꯝ ꯆꯠꯇꯣꯏꯅꯦꯕꯀꯣ꯫ ꯑꯗꯣ ꯑꯩꯈꯣꯏ ꯍꯣꯔꯦꯟ ꯌꯦꯡꯍꯜꯂꯛꯑꯒꯦ ꯑꯩꯅ ꯑꯥꯗ ꯀꯔꯤ ꯀꯔꯤ ꯌꯦꯡꯍꯜꯂꯛꯀꯦ꯫ ꯉꯁꯤꯁꯦ ꯑꯩꯈꯣꯏꯅ ꯑꯗꯣ ꯆꯥꯅꯕꯩꯁꯨ ꯈꯔ ꯔꯦꯗꯤ ꯇꯧꯔꯦꯕ꯫ ꯑꯩꯅ ꯈꯦꯆꯤ ꯈꯔ ꯍꯧꯔꯦ, ꯀꯥꯡꯍꯧ ꯈꯔ ꯉꯧꯔꯦ, ꯑꯗꯨꯒ ꯏꯃꯥꯟꯅꯕꯤ ꯑꯇꯩꯅ ꯃꯣꯏꯁꯨ ꯃꯣꯏ ꯃꯣꯏ ꯉꯝꯖꯕꯗꯣ ꯁꯦꯝꯃꯒ ꯄꯣꯔꯛꯑꯅꯤ꯫ ꯄꯣꯔꯛꯑꯒ ꯑꯩꯈꯣꯏ ꯍꯣꯔꯦꯟ ꯄꯨꯟꯅ ꯆꯥꯃꯤꯟꯅꯗꯣꯏꯅꯦꯕꯀꯣ꯫ ꯑꯗꯣ ꯑꯩ ꯍꯣꯔꯦꯟ ꯃꯌꯥꯝꯗ ꯎꯠꯆꯔꯛꯑꯒꯦꯀꯣ꯫ ꯑꯣꯂꯥꯡꯉꯁꯨ ꯑꯣꯂꯥꯡꯉꯅ ꯁꯥꯕꯁꯨ ꯁꯥꯕꯗꯤ 50ꯒꯤ ꯃꯅꯥꯛꯅꯤ ꯆꯠꯂꯤꯁꯦ ꯇꯦꯝꯄꯔꯦꯆꯔ꯫ ꯑꯗꯨꯗꯣ ꯑꯣꯏꯔꯁꯨ ꯑꯣꯏꯅ ꯑꯩꯈꯣꯏꯅꯦ ꯃꯅꯦ ꯐ꯭ꯔꯤꯗ ꯄꯨꯕꯤꯔꯤꯅꯤ ꯍꯥꯏꯁꯦ, ꯈꯨꯗꯣꯡꯆꯥꯕꯁꯦ ꯐꯪꯉꯤꯉꯩꯁꯤꯒ ꯆꯠꯍꯧꯔꯁꯤ ꯍꯥꯏꯅ ꯆꯠꯂꯤꯅꯦꯕꯀꯣ꯫ ꯑꯗꯨꯅꯤ ꯃꯌꯥꯝ, thank you ꯃꯌꯥꯝ, ꯌꯦꯡꯃꯤꯟꯅꯔꯁꯤ꯫ ꯑꯩꯅ ꯍꯣꯔꯦꯟ ꯀꯔꯤ ꯀꯔꯤ ꯀꯣꯏꯔꯛꯀꯦ, ꯀꯔꯤ ꯀꯔꯤ ꯌꯦꯡꯉꯛꯀꯦ ꯍꯥꯏꯗꯣ ꯃꯌꯥꯝꯗꯁꯨ ꯎꯠꯆꯔꯛꯑꯒꯦ꯫ Thank you ꯃꯌꯥꯝ꯫ ꯑꯗꯣ ꯃꯌꯥꯝ, ꯑꯩꯅ ꯑꯩꯈꯣꯏꯒꯤ ꯃꯩꯇꯩꯒꯤ ꯈꯦꯆꯤꯁꯤꯃꯨꯛ ꯄꯨꯅꯤꯡꯗꯅꯅꯦꯀꯣ, ꯍꯥꯏꯗꯤ ꯃꯌꯥꯝꯗ ꯄꯤꯖꯅꯤꯡꯕꯗꯣ, ꯑꯩꯈꯣꯏ ꯃꯩꯇꯩ ꯈꯦꯆꯤꯒ ꯀꯥꯡꯍꯧꯒꯁꯦ ꯍꯥꯎꯇ꯭ꯔꯅꯦꯀꯣ꯫ ꯑꯗꯨꯗ ꯑꯩꯅ ꯄꯤꯖꯅꯤꯡꯗ꯭ꯔꯦꯅ ꯈꯦꯆꯤꯁꯦ ꯑꯣꯏꯅ ꯍꯧꯔꯦꯀꯣ꯫ ꯈꯦꯆꯤ ꯍꯧꯔꯦ, ꯀꯥꯡꯍꯧ ꯑꯃ ꯉꯧꯔꯦ, ꯑꯗꯨꯒ ꯁꯣꯝꯗ ꯑꯥꯂꯨ ꯐ꯭ꯔꯦꯟꯆ ꯐ꯭ꯔꯥꯏ ꯈꯔ ꯑꯃ ꯉꯧꯔꯦꯕꯀꯣ꯫ ꯑꯗꯨꯒ ꯑꯩꯈꯣꯏꯅ ꯍꯥꯞꯆꯤꯜꯂꯒ ꯄꯨꯖꯝꯃꯦ꯫ ꯏꯃꯥꯟꯅꯕꯁꯤꯒ ꯑꯩꯒꯁꯨ ꯁꯤꯗꯁꯨ ꯑꯃꯨꯛ ꯇꯧꯔꯤꯁꯦ ꯌꯦꯡꯉꯨ, ꯆꯁꯃꯥ ꯑꯃꯃꯝ ꯎꯞꯁꯜꯂꯒ ꯁꯥꯁꯨ ꯌꯥꯝꯅ ꯁꯥꯏ꯫ ꯑꯗꯨꯒꯤ ꯃꯊꯛꯇꯅꯦ ꯑꯩꯈꯣꯏꯒꯤ ꯒꯥꯔꯤꯒꯤ ꯒ꯭ꯂꯥꯁꯁꯦ ꯍꯥꯡꯗꯣꯛꯄꯗꯅꯦ, ꯅꯨꯡꯁꯤꯠ ꯆꯪꯅꯕ ꯍꯥꯏꯅ ꯒ꯭ꯂꯥꯁꯁꯦ ꯍꯥꯡꯗꯣꯛꯄꯗꯅꯦ ꯂꯩꯐꯨꯟ ꯌꯥꯝ ꯄꯥꯏꯁꯤꯜꯂꯦꯕꯀꯣ꯫ ꯑꯗꯨꯅ ꯑꯩꯈꯣꯏ ꯍꯔꯥꯎꯅ ꯋꯥꯔꯤ ꯋꯥꯇꯥꯏ ꯁꯨꯅꯔꯒ ꯅꯣꯛꯑ ꯅꯣꯛꯑꯒ ꯆꯠꯄꯅꯦꯕꯀꯣ꯫ ꯏꯃꯥꯟꯅꯕꯤ ꯑꯃꯅ ꯃꯅꯤꯡꯗ ꯐꯝꯈꯔꯦ, ꯑꯇꯩ ꯏꯃꯥꯟꯅꯕꯤꯁꯤꯡꯅ ꯃꯃꯥꯡꯗ ꯐꯝꯃꯤ꯫ ꯑꯩꯈꯣꯏ ꯁꯨꯃꯥꯏꯅ ꯇꯧꯔꯒ ꯑꯩꯈꯣꯏ ꯆꯠꯂꯦ꯫ ꯆꯠꯂꯒ ꯑꯃꯨꯛꯀ ꯑꯃꯨꯛ ꯃꯐꯝꯗ ꯌꯧꯔꯅꯤ꯫ ꯃꯐꯝꯗ ꯌꯧꯔꯒ ꯆꯠꯀꯗꯕ ꯃꯐꯝꯕꯨꯗꯤ ꯑꯅꯤ ꯑꯍꯨꯝ ꯁꯨꯏꯌꯦꯅ ꯍꯥꯏꯌꯦꯕꯀꯣ꯫ ꯑꯗꯣ ꯑꯩꯈꯣꯏ ꯑꯍꯥꯟꯕꯗ ꯀꯔꯝꯕ ꯃꯐꯝꯗ ꯍꯥꯟꯅ ꯆꯠꯀꯦ, ꯄꯨꯕꯤꯒꯦ ꯍꯥꯏꯅ ꯌꯦꯡꯕꯗꯗꯤ ꯑꯁꯤꯒ ꯍꯥꯟꯅ ꯄꯨꯔꯒ ꯆꯠꯂꯦ꯫ ꯑꯁꯤꯗꯤ ꯀꯔꯤ ꯑꯣꯏꯔꯝꯒꯦ ꯍꯥꯏꯕꯗ ꯖꯨꯗ ꯑꯣꯏꯔꯝꯃꯦꯕꯀꯣ꯫ ꯑꯗꯣ ꯖꯨꯗ ꯑꯣꯏꯔꯝꯃꯦ꯫ ꯖꯨꯗ ꯑꯣꯏꯔꯒ ꯖꯨꯁꯦ ꯌꯧꯔꯦ꯫ ꯌꯧꯔꯒ ꯑꯩꯈꯣꯏ ꯒꯦꯠꯇꯒꯤ ꯇꯤꯀꯦꯠ ꯂꯧꯕꯒꯤ ꯇꯧꯅꯔꯦꯕꯀꯣ꯫ ꯏꯆꯥꯅꯨꯄꯥꯁꯨ ꯁꯤꯒ ꯉꯥꯏꯔꯦ꯫ ꯑꯗꯣ ꯆꯪꯉꯦ, ꯑꯩꯈꯣꯏ ꯇꯤꯀꯦꯠ ꯂꯧꯔꯒ ꯁꯨꯃꯥꯏꯅ ꯇꯧꯔꯒ ꯆꯪꯉꯦꯕꯀꯣ꯫ ꯆꯪꯉ ꯖꯨꯁꯦ ꯁꯥꯊꯤꯅꯗꯤ ꯆꯥꯎꯔꯤꯀꯣ, ꯆꯥꯎꯕꯗꯤ ꯈꯨꯆꯥꯎ ꯑꯃ꯫ ꯑꯗꯨꯒꯅꯦ, ꯎꯄꯥꯜ ꯋꯥꯄꯥꯜ ꯃꯌꯥꯝꯁꯤꯒꯤ ꯃꯈꯥꯁꯤꯒ ꯎꯔꯨꯝ ꯐꯪꯕꯁꯤꯒꯗꯤ ꯅꯨꯡꯉꯥꯏꯕꯅ꯫ ꯑꯗꯣ ꯃꯅꯨꯡꯗ ꯃꯣꯏ ꯑꯥꯔꯇꯤꯐꯤꯁꯦꯜ ꯀꯩꯀꯥꯁꯦ ꯁꯥꯔꯒ ꯐꯖꯅ ꯆꯪꯈꯤꯕꯒꯤ ꯒꯦꯠꯁꯤꯒ ꯃꯣꯏ ꯑꯣꯐꯤꯁ ꯔꯨꯝ ꯂꯩꯔꯝꯃꯦꯕꯀꯣ꯫ ꯑꯁꯤꯒ ꯁꯨꯃꯥꯏꯅ ꯉꯥꯏꯍꯥꯛ ꯆꯤꯡꯍꯜꯂꯦ꯫ ꯑꯩꯈꯣꯏꯅ ꯈꯜꯂꯝꯃꯤꯅ ꯀꯔꯤ, ꯑꯁꯤꯁꯤꯒ ꯄꯨꯁꯜꯂꯒ ꯑꯁꯤꯁꯤ ꯇꯧꯔꯤ ꯃꯥꯅ ꯌꯦꯡꯍꯟꯗꯣꯏꯁꯦ, ꯑꯇꯩ ꯃꯅꯨꯡꯗ ꯂꯩꯇ ꯃꯥꯅꯦ ꯍꯥꯏꯅ ꯈꯜꯂꯤ꯫ ꯃꯅꯨꯡꯗ ꯆꯪꯉꯒꯗꯤ ꯑꯃꯨꯛꯀ ꯑꯃꯨꯛ ꯁꯤꯗ ꯋꯥꯍꯣꯡ, ꯑꯣꯔꯤꯖꯤꯅꯦꯜ ꯋꯥꯍꯣꯡꯒꯁꯦ ꯃꯌꯥꯝ ꯇꯧꯔ ꯁꯤꯗ ꯂꯩꯔꯝꯃꯦꯕ꯫ ꯐꯖꯕꯅ ꯋꯥꯍꯣꯡꯁꯦ꯫ ꯋꯥꯍꯣꯡꯁꯦ ꯉꯥꯏꯍꯥꯛ ꯌꯦꯡꯉꯦ꯫ ꯑꯗ ꯅꯨꯡꯁꯥ ꯁꯥꯕꯗꯗꯤ ꯂꯦꯞꯅꯤꯡꯗꯦꯕꯀꯣ, ꯎꯈꯥꯒꯨꯝꯕꯗ ꯆꯪꯅꯤꯡꯉꯦꯕ꯫ ꯑꯗꯨꯃꯥꯏꯅ ꯇꯧꯔꯒ ꯋꯥꯍꯣꯡꯁꯦ ꯑꯃꯨꯛ ꯉꯥꯏꯍꯥꯛ ꯌꯦꯡꯉꯒ ꯂꯥꯛꯑꯦ꯫ ꯑꯗꯨꯒ ꯁꯤ ꯅꯨꯡꯁꯥ ꯁꯥꯔꯤꯁꯤꯒ ꯎꯁꯦ ꯀꯌꯥꯝꯗꯤ ꯐꯖꯩ, ꯌꯥꯝꯅꯗꯤ ꯐꯖꯔꯒꯅꯦ, ꯃꯊꯛꯁꯦ ꯁꯥꯕꯗꯨꯅ ꯎꯁꯦ ꯑꯀꯪ ꯑꯀꯪꯕꯁꯨ ꯈꯔ ꯌꯥꯎꯔꯦꯕꯀꯣ꯫ ꯑꯉꯥꯡꯁꯤꯡ, ꯏꯆꯥꯅꯨꯄꯥꯁꯨ ꯃꯃꯥꯡꯗ ꯈꯔ ꯆꯠꯈꯠꯈꯔꯦ꯫ ꯑꯗꯨꯃꯥꯏꯅ ꯇꯧꯔꯒ ꯑꯩꯈꯣꯏꯁꯨ ꯃꯅꯤꯡꯗ ꯑꯗꯨꯝ ꯇꯞꯄꯦ ꯇꯞꯄꯦ ꯑꯩꯈꯣꯏ ꯏꯃꯥꯟꯅꯕꯤ ꯀꯩꯀꯥ ꯇꯧꯔꯒ ꯑꯩꯈꯣꯏ ꯁꯨꯃꯥꯏꯅ ꯇꯧꯔꯒ ꯂꯥꯛꯑꯦꯕꯀꯣ꯫ ꯄꯦ ꯄꯨꯔꯛꯑꯒ ꯑꯩꯈꯣꯏꯗꯤ ꯄꯦꯁꯨ ꯑꯃ ꯒꯥꯔꯤꯗ ꯂꯩꯍꯧꯔꯦ ꯁꯤꯅ꯫ ꯂꯣꯏꯅꯃꯛ ꯂꯩꯍꯧꯔꯦ꯫ कुछ नहीं करेगा वो, अंदर है वो। कुछ नहीं करेगा वो, अंदर है। इधर देखो। देखा, चोंच मार देगा। नहीं, नहीं मारेगा। खा तो रहा था अभी खींच खींच के एकदम। दे मुझे, मैं खिलाती हूँ इसको। इस वाले को खिलाओ, वो वाले। वो वाले को खिलाओ, वो वाले। खाएगा? हाँ, बाप रे, कितना बड़ा आँ कर दिया इसने। सोच रहे कि क्या खिला रहे हैं हम लोगों को। कहीं हाथ ना काट जाए। नहीं खा रहे, नहीं खा रहे, नहीं खा रहे। सब एक साथ हो गया। अपना मस्ती में ꯄꯨꯟꯁꯤꯜꯂꯦ ꯁ꯭ꯋꯥꯏꯁꯤꯗ꯫ क्या पता अंडा दे रहा हो। कहाँ अंडा दे रहा है? दे रहा है। नहीं। ꯑꯗꯨ ꯏꯃꯥꯟꯅꯕꯤ ꯑꯃꯒ ꯉꯥꯏꯍꯥꯛ ꯑꯃꯨꯛ ꯀꯣꯏꯃꯤꯟꯅꯔꯦ, ꯃꯥꯁꯨ ꯍꯥꯏ ꯍꯥꯏꯅ ꯇꯧꯔꯛꯑꯦ꯫ ꯑꯗꯨꯅꯤ, ꯑꯗꯣ ꯁꯤꯒ ꯑꯃꯨꯛ ꯈꯔ ꯆꯠꯂꯒ ꯂꯤꯑꯣꯄꯥꯔꯠꯁꯨ ꯑꯅꯤꯈꯛ ꯂꯩꯔꯝꯃꯦꯕꯀꯣ, ꯑꯗ ꯃꯥ ꯄꯥꯛꯁꯟꯅꯗꯤ ꯂꯧꯔꯛꯇꯔꯦ꯫ कव्यांश, कव्यांश, क्या देखो? हाय बोलो आंटी को, हाय। हाय। लियोपार्ड देखो। ꯃꯅꯨꯡꯗꯕꯨꯗꯤ ꯌꯥꯝꯅ ꯑꯆꯧꯕ ꯄꯥꯔꯛꯅꯦꯅ ꯍꯥꯏꯌꯦꯕꯀꯣ꯫ ꯑꯗꯣ ꯎꯈꯥꯁꯦ ꯎꯕꯗꯒꯤꯗꯤ ꯎꯈꯥꯁꯤꯒ ꯆꯪꯉꯒꯅꯦ, ꯂꯥꯡꯕꯅꯤꯅ ꯁꯥꯕꯅꯤꯅ ꯎꯈꯥꯁꯦ ꯎꯕꯗ ꯉꯥꯎꯔꯦ꯫ ꯎꯈꯥꯁꯦ ꯏꯪꯕꯅ ꯃꯐꯝꯁꯦ ꯌꯦꯡꯕꯗ ꯌꯥꯝꯅ ꯏꯪꯉꯦꯕꯀꯣ꯫ ꯑꯗꯨꯒ ꯃꯌꯥꯝ ꯄꯨꯝꯅꯃꯛ ꯑꯩꯈꯣꯏ ꯄꯨꯟꯁꯤꯜꯂꯒ ꯁꯤꯒ ꯐꯝꯃꯦ ꯉꯥꯏꯍꯥꯛ ꯀꯣꯏꯔꯒꯅꯦ, ꯑꯇꯩ ꯑꯇꯣꯞꯄꯗ ꯆꯠꯂꯔꯣꯏꯁꯦ ꯍꯥꯏꯅ ꯑꯩꯈꯣꯏ ꯎꯈꯥꯁꯤꯒ ꯐꯝꯃꯦ꯫ ꯐꯝꯃꯒ ꯑꯩꯈꯣꯏ ꯉꯁꯥꯏ ꯍꯧꯔꯒ ꯄꯨꯅꯕ, ꯃꯥꯏ ꯃꯥꯏ ꯄꯨꯅꯔꯛꯄ ꯄꯣꯠ ꯆꯩꯁꯤꯡꯗꯣ ꯄꯨꯊꯣꯛꯑꯒ ꯁꯤꯒ ꯑꯩꯈꯣꯏ ꯄꯣꯊꯥꯕ ꯑꯣꯏꯅ ꯉꯥꯏꯍꯥꯛ ꯆꯥꯔꯦ꯫ ꯉꯥꯏꯍꯥꯛ ꯆꯥꯔꯦ ꯁꯨꯃꯥꯏꯅ ꯃꯥꯏ ꯃꯥꯏ ꯄꯨꯊꯣꯛꯑꯒ꯫ ꯁꯤ ꯅꯨꯡꯉꯥꯏꯕꯁꯤꯁꯨ ꯅꯨꯡꯉꯥꯏꯕꯅꯤ꯫ ꯑꯩꯈꯣꯏ ꯅꯥꯄꯤꯁꯤꯒ ꯑꯗꯨꯝ ꯐꯤꯕꯨꯗꯤ ꯄꯨꯏꯌꯦꯕꯀꯣ, ꯑꯗꯨꯒ ꯐꯝꯃꯦ, ꯑꯗꯨꯒ ꯑꯗꯨꯝ ꯅꯥꯄꯤ ꯃꯊꯛꯁꯤꯒ ꯑꯗꯨꯝ ꯊꯝꯃꯒ ꯑꯩꯈꯣꯏ ꯄ꯭ꯂꯦꯠ ꯇꯧꯔꯒ ꯄꯣꯠ ꯆꯩꯁꯤꯡꯗꯣ ꯑꯣꯖꯥ ꯄꯨꯔꯛꯄ ꯑꯃꯅ ꯑꯩꯈꯣꯏꯒꯤ ꯄꯔꯥꯊꯥ, ꯆꯅꯥ ꯉꯧꯕ, ꯑꯗꯒꯤꯗꯤ ꯐꯤꯡꯒꯔ, ꯃꯥꯏ ꯃꯥꯏꯒꯤ ꯃꯌꯥꯝ ꯀꯩ ꯀꯩꯅꯣ ꯃꯌꯥꯝ ꯄꯨꯅꯔꯛꯑꯦꯕꯀꯣ꯫ ꯑꯩꯒꯤ ꯈꯦꯆꯤꯗꯨꯁꯨ ꯂꯩꯔꯦ, ꯀꯥꯡꯍꯧꯁꯤꯁꯨ ꯂꯩꯔꯦ꯫ ꯑꯗꯨꯒ ꯇꯧꯔꯒ ꯑꯩꯈꯣꯏ ꯃꯌꯥꯝ ꯍꯔꯥꯎꯅ ꯆꯥꯔꯦ꯫ ꯑꯩꯈꯣꯏ ꯀꯣꯜ ꯗ꯭ꯔꯤꯡ ꯏꯁꯤꯡ ꯀꯩꯀꯥꯁꯨ ꯃꯣꯏ ꯄꯨꯅꯔꯛꯑꯦꯕꯀꯣ꯫ ꯑꯗꯨꯗꯨꯒ ꯇꯧꯔꯒ ꯆꯥꯔꯦ, ꯐꯣꯇꯣꯁꯨ ꯃꯌꯥꯝ ꯂꯧꯔꯦ, ꯃꯥꯏ ꯃꯥꯏ ꯊꯣꯛꯄ ꯐꯣꯇꯣ ꯚꯤꯗꯤꯑꯣ ꯄꯪꯂꯧꯗ ꯂꯧꯅꯔꯦ꯫ ꯑꯗꯨꯒ ꯑꯩꯈꯣꯏ ꯉꯥꯏꯍꯥꯛ ꯐꯝꯃꯒ ꯑꯃꯨꯛ ꯋꯥꯔꯤ ꯁꯨꯅꯔ ꯈꯣꯠꯅꯔꯒ ꯉꯥꯏꯍꯥꯛ ꯅꯨꯡꯉꯥꯏꯅ, ꯃꯐꯝꯁꯦ ꯌꯥꯝ ꯊꯤꯅ ꯏꯪꯉꯕꯅꯤꯅ ꯑꯩꯈꯣꯏ ꯍꯟꯅꯤꯡꯗꯦꯕꯀꯣ꯫ ꯃꯐꯝꯁꯦ ꯈꯨꯅꯨꯡꯉꯥꯏ ꯑꯃ, ꯏꯪꯕꯅ ꯃꯐꯝꯁꯦ ꯑꯩꯈꯣꯏꯒꯤ ꯃꯤꯠ ꯅꯥꯁꯦ ꯏꯪꯉꯦꯕꯀꯣ꯫ ꯅꯦꯆꯔꯦꯜ ꯃꯥꯅꯦ, ꯎꯄꯥꯜ ꯋꯥꯄꯥꯜꯒꯤ ꯃꯥꯒꯤ ꯃꯆꯨꯁꯤꯅꯅꯦ ꯃꯤꯠꯁꯦ ꯏꯪꯍꯜꯂꯦꯕ꯫ ꯑꯗꯣ ꯆꯥꯕ ꯂꯣꯏꯔꯒ ꯑꯉꯥꯡꯁꯤꯡꯁꯨ ꯂꯣꯏꯅ ꯁꯤꯒ ꯉꯥꯏꯍꯥꯛ ꯁꯥꯟꯅꯔꯦ꯫ ꯁꯥꯟꯅꯔꯒ ꯑꯃꯨꯛ ꯑꯩꯈꯣꯏ ꯂꯣꯏꯅ ꯊꯣꯛꯂꯛꯑꯦ ꯍꯧꯖꯤꯛ꯫ ꯃꯌꯥꯝ, ꯑꯩꯈꯣꯏ ꯍꯧꯖꯤꯛ ꯁꯤꯗꯩ ꯊꯣꯛꯂꯛꯇꯣꯔꯦ꯫ ꯑꯩꯈꯣꯏ ꯄꯤꯛꯅꯤꯛꯁꯨ ꯆꯥꯔꯦ, ꯆꯥꯛ ꯈꯔ ꯊꯣꯡꯅ ꯊꯥꯛꯅ ꯄꯨꯕꯗꯣ ꯆꯥꯔꯛꯑꯦ ꯑꯩꯈꯣꯏ꯫ ꯕꯥꯏ ꯃꯌꯥꯝ꯫